ꯍꯥꯏ꯫ ꯍꯜꯂꯣ꯫ ꯄꯨꯡꯁꯨ ꯘꯔꯤꯁꯤꯁꯨ ꯐꯛꯂꯥꯡꯗꯩ ꯂꯧꯊꯣꯛꯑ ꯊꯦꯠꯂ ꯂꯩ꯫ 9 ꯇꯥꯔꯦ ꯅꯨꯡꯗꯥꯡꯒꯤ꯫ ꯑꯗꯣ ꯑꯩꯁꯦ ꯑꯩꯒꯤ ꯐꯃꯨꯡꯁꯦ ꯍꯧꯖꯤꯛ ꯂꯣꯏꯁꯟꯒꯦ ꯇꯧꯕꯅꯦ꯫ ꯃꯤꯡꯖꯦꯜ ꯑꯁꯥꯡꯕꯁꯦ ꯑꯩ ꯌꯥꯝ ꯄꯥꯝꯖꯩꯌꯦꯕ꯫ ꯑꯗꯣ ꯃꯤꯡꯖꯦꯜ ꯑꯁꯥꯡꯕ ꯂꯩꯁꯨ ꯂꯩꯇꯦ ꯑꯩꯒꯤ꯫ ꯑꯗꯣ ꯃꯤꯡꯖꯦꯜ ꯑꯁꯥꯡꯕꯗꯣ ꯍꯟꯗꯛ ꯑꯩꯅ ꯐꯦꯁꯕꯨꯛꯀꯤ ꯁ꯭ꯇꯣꯔꯒꯨꯝꯕꯗꯣ ꯑꯗꯨꯗ ꯆꯪꯉꯒ ꯌꯦꯡꯀꯥꯟꯗ ꯃꯤꯡꯖꯦꯜ ꯑꯁꯥꯡꯕ ꯑꯅꯤ ꯂꯧꯋꯦ, ꯑꯩꯒ ꯅꯥꯎꯕꯤꯒꯒꯤ ꯑꯃꯃꯝ꯫ ꯁꯤꯁꯤꯅ ꯍꯧꯖꯤꯛ ꯍꯧꯖꯤꯛ ꯑꯩꯒꯤ ꯕꯦꯗꯔꯨꯝꯒꯤ ꯀꯟꯗꯤꯁꯟꯅꯦ꯫ ꯁꯤꯒꯤ ꯕꯦꯗꯔꯨꯝꯒꯤ ꯀꯟꯗꯤꯁꯟꯁꯤꯅ ꯉꯁꯥꯏꯗꯒꯤ ꯊꯕꯛ ꯇꯧꯔꯨꯕ, ꯑꯗꯒꯤ ꯑꯇꯣꯞꯄ ꯀꯩꯀꯥ ꯐꯤ ꯌꯦꯡꯅꯕ ꯈꯣꯠꯄ ꯃꯌꯥꯝ ꯇꯧꯔꯨꯕꯒꯤ ꯂꯣꯏ ꯆꯥꯏꯔꯒꯅꯦ ꯂꯩꯔꯤꯁꯦ꯫ ꯑꯗꯨꯅ ꯍꯧꯖꯤꯛ ꯂꯣꯏꯁꯤꯟꯅꯕ ꯇꯧꯔꯁꯤ꯫ ꯐꯥꯔꯁ ꯑꯩ ꯀꯥꯁꯦ ꯃꯐꯝꯁꯦ ꯂꯣꯏ ꯍꯣꯡꯗꯣꯛꯑꯅꯤ꯫ ꯑꯗꯨꯅ ꯃꯌꯥꯝ ꯂꯣꯏꯁꯤꯟꯅꯕ ꯇꯧꯔꯁꯦ꯫ ꯀꯩꯀꯩ ꯍꯥꯟꯅ ꯁꯦꯝꯗꯣꯛꯇꯣꯏꯅꯣ, ꯀꯩꯀꯩ ꯍꯥꯟꯅ ꯇꯧꯗꯣꯏꯅꯣ ꯍꯥꯏꯕꯗꯨ ꯄꯨꯂꯞ ꯄꯨꯂꯞ ꯌꯦꯡꯃꯤꯟꯅꯔꯁꯦ꯫ ꯑꯗꯣ ꯑꯩꯒꯤ ꯆꯦꯅꯦꯜꯁꯦ ꯉꯁꯤꯅ ꯑꯍꯥꯟꯕ ꯊꯦꯡꯅꯕꯤꯕ ꯑꯣꯏꯔꯒꯗꯤ ꯃꯌꯥꯝ ꯁꯕꯁꯀ꯭ꯔꯥꯏꯕ ꯇꯧꯕꯤꯔꯝꯃꯣ, ꯑꯗꯨꯒ ꯚꯤꯗꯤꯑꯣꯁꯤꯕꯨꯁꯨ ꯂꯥꯏꯛ ꯇꯧꯕꯤꯔꯝꯃꯣ꯫ ꯁ꯭ꯋꯥꯏꯗ ꯄꯨꯛꯅꯝꯗ ꯅꯝꯃꯣ, ꯀꯥꯏꯗ ꯑꯃꯨꯛ ꯆꯤꯟꯕ ꯅꯝꯒꯦ ꯍꯥꯏꯅꯣ? ꯁ꯭ꯋꯥꯏꯗ ꯁꯤꯁꯤ ꯊꯝꯗꯣꯏꯅꯦ, ꯁꯤꯗ ꯊꯝꯗꯣꯏꯅꯦ, ꯁꯤꯒꯤ ꯃꯤꯡꯖꯦꯜꯁꯦ ꯁꯤ ꯊꯝꯗꯣꯏꯅꯦ꯫ ꯑꯗꯨꯒꯤ ꯑꯁꯤꯒꯤ ꯑꯩ ꯂꯥꯏꯔꯤꯛ ꯍꯥꯞꯄ ꯕꯣꯛꯁꯁꯦ꯫ ꯁꯤ ꯁꯨꯝ ꯆꯤꯟꯊꯣꯛ ꯅꯪ ꯇꯨꯝꯕꯗ ꯁꯣꯝꯗ ꯇꯧꯊꯣꯛ ꯉꯥꯡ ꯇꯧ꯫ ꯃꯤꯡꯖꯦꯜ ꯁꯣꯝꯗ ꯑꯣꯜꯂꯣꯏꯕ, ꯑꯁꯤ ꯐꯛꯂꯥꯡ ꯑꯃꯨꯛ ꯑꯣꯟꯗꯣꯏꯅꯦ ꯍꯥꯏꯕ꯫ ꯀꯔꯤꯅꯣ ꯆꯤꯟꯗꯣꯏꯁꯦ, ꯆꯤꯟꯗꯣꯏꯁꯦ ꯍꯥꯏꯁꯦ? ꯍꯣꯏ, ꯑꯩ ꯏꯜꯂꯛꯀꯦ, ꯅꯪ ꯑꯃꯨꯛꯀ ꯇꯨꯝꯃꯣ, ꯑꯩ ꯏꯟꯖꯔꯛꯑꯒꯦ꯫ ꯈꯤꯖꯤꯛ ꯈꯤꯖꯤꯛ ꯇꯧꯁꯦ ꯍꯥꯏꯕ꯫ ꯂꯣꯏꯔꯦ꯫ ꯑꯩꯅꯅꯦ ꯈꯜꯂꯤꯁꯦ, ꯑꯩꯒꯤ ꯐꯃꯨꯡꯁꯦ ꯌꯥꯝ ꯆꯥꯎꯔꯒ ꯂꯩꯔꯝꯃꯦꯕꯀꯣ꯫ ꯑꯗꯨꯒ ꯍꯥꯏꯗꯤ ꯇꯦꯕꯜꯁꯤꯁꯨ ꯑꯗꯨꯝ ꯆꯥꯎꯋꯦꯕ, ꯐꯃꯨꯡꯒ ꯇꯦꯕꯜꯒꯁꯦ ꯆꯥꯎꯔꯕꯅꯤꯅ ꯑꯗꯨꯝ ꯊꯝꯃꯒꯦ ꯁꯤꯗ, ꯑꯗꯨꯒ ꯁꯤꯁꯤꯅ ꯁꯤ ꯊꯝꯃꯒꯦ꯫ ꯑꯗꯣ ꯃꯊꯛꯀꯩꯁꯤꯗꯤ ꯀꯣꯟꯅ ꯂꯣꯏꯁꯤꯜꯂꯒꯦ, ꯃꯈꯥꯁꯦ ꯋꯥꯏ ꯀꯩꯀꯥ ꯍꯥꯟꯅ ꯇꯩꯊꯣꯛꯈꯤꯒꯦꯕꯀꯣ, ꯋꯥꯏ ꯇꯩꯊꯣꯛꯑꯒ ꯃꯤꯡꯖꯦꯜꯗꯣ ꯑꯃꯨꯛ ꯊꯝꯃꯁꯦ꯫ 10 seconds later. Plan change. ꯊꯤꯡꯖꯤꯜꯂꯤ ꯁꯤꯁꯨ꯫ ꯍꯥ? ꯕꯔꯦ ꯊꯤꯡꯖꯤꯜꯂꯦꯕ ꯅꯥꯎꯕꯤ ꯀꯥꯁꯦ꯫ ꯃꯥꯁꯨ ꯁꯤ ꯃꯄꯥ, ꯁꯤ ꯃꯄꯥ꯫ ꯃꯔꯛ ꯊꯠꯅ ꯔꯃꯤ ꯁꯔꯀꯜꯒꯤ ꯑꯣꯏꯕ ꯑꯃꯦꯖꯤꯡ ꯑꯣꯐꯔꯁ ꯑꯦꯟ ꯔꯤꯋꯥꯔꯗꯁꯀ ꯂꯣꯏꯅꯅ ꯂꯤꯃꯤꯇꯦꯗ ꯄꯦꯔꯤꯌꯗꯁꯀꯤ ꯑꯣꯏꯅ ꯂꯥꯛꯑꯦ꯫ ꯔꯃꯤ ꯁꯔꯀꯜꯁꯦ ꯁꯦꯐ ꯑꯣꯏꯕ ꯑꯃꯗꯤ 100% ꯂꯤꯒꯦꯜ ꯑꯣꯏꯕ ꯒꯦꯃꯤꯡ ꯑꯦꯄ꯭ꯂꯤꯀꯦꯁꯟ꯫ ꯍꯩꯖꯕ ꯁ꯭ꯀꯤꯜ ꯁꯤꯖꯤꯟꯅꯗꯨꯅ ꯔꯃꯤ ꯒꯦꯝꯁꯦ ꯁꯥꯟꯅꯔꯒ ꯑꯩꯈꯣꯏꯅ ꯀꯦꯁ ꯋꯤꯟ ꯇꯧꯕ ꯌꯥꯏꯌꯦ꯫ Rummy Circle is a safe and secure app where we can find more than 1 crore active players. ꯀꯩꯒꯨꯝꯕ ꯅꯈꯣꯏꯅ ꯔꯃꯤ ꯁꯥꯟꯅꯕ ꯍꯩꯔꯒꯗꯤ play it and win cash. ꯁꯥꯟꯅꯕ ꯍꯩꯇꯕ ꯀꯥꯡꯕꯨꯒꯤꯅ ꯄ꯭ꯔꯦꯛꯇꯤꯁ ꯒꯦꯃꯤꯡꯗ ꯑꯗꯨꯝ ꯁꯥꯟꯅꯕ ꯇꯝꯕꯤꯌꯨ꯫ ꯏꯁꯥꯅ ꯁꯥꯟꯅꯕꯁꯦ ꯍꯩꯔꯦ ꯍꯥꯏꯔꯕ ꯃꯇꯝꯗ ꯈꯛꯇꯪ ꯄꯩꯁꯥꯁꯦ ꯊꯥꯕꯤꯔꯒ ꯑꯣꯏꯅ ꯁꯥꯟꯅꯕꯤꯌꯨ꯫ ꯔꯃꯤ ꯁꯔꯀꯜꯁꯤꯗ ꯌꯥꯝ ꯁꯦꯐ ꯑꯣꯏꯅ ꯏ-ꯄꯦ ꯗꯤꯄꯣꯖꯤꯠ ꯇꯧꯕ ꯌꯥꯏ꯫ ꯁꯤꯒꯤꯁꯤꯗ ꯑꯩꯈꯣꯏꯅ ꯐꯣꯟꯄꯦ, ꯄꯦꯇꯤꯑꯦꯝ, ꯀ꯭ꯔꯦꯗꯤꯠ ꯑꯃꯗꯤ ꯗꯦꯕꯤꯠ ꯀꯥꯔꯗ ꯁꯤꯖꯤꯟꯅꯔꯒ ꯄꯩꯁꯥ ꯗꯤꯄꯣꯖꯤꯠ ꯇꯧꯕ ꯌꯥꯏ꯫ ꯑꯗꯨꯒ ꯑꯩꯈꯣꯏꯒꯤ ꯐꯥꯔꯁ ꯗꯤꯄꯣꯖꯤꯠꯇ welcome bonus ꯑꯣꯏꯅ ꯑꯞ ꯇꯨ ꯔꯨꯄꯤꯁ 2000 ꯐꯪꯕꯒꯤ ꯆꯥꯟꯁ ꯂꯩꯌꯦ꯫ ꯔꯃꯤ ꯁꯔꯀꯜꯗ ꯔꯃꯤ ꯁꯥꯟꯅꯕꯁꯦ ꯌꯥꯝ ꯏꯖꯤ ꯑꯣꯏꯌꯦ, ꯍꯥꯏꯗꯤ ꯑꯩꯈꯣꯏꯒꯤ ꯐꯣꯟ ꯆꯞꯄ ꯈꯣꯠꯄ ꯀꯩꯝꯇ ꯂꯩꯔꯣꯏ, ꯌꯥꯝ ꯁ꯭ꯃꯨꯠ ꯑꯣꯏꯒꯅꯤ꯫ ꯗꯥꯎꯟꯂꯣꯗꯀꯨꯝꯕ ꯇꯧꯅꯤꯡꯉꯒꯗꯤ ꯑꯩ ꯃꯥꯒꯤ ꯂꯤꯡꯛ ꯀꯩꯀꯥꯗꯣ ꯗꯦꯁꯀ꯭ꯔꯤꯞꯁꯟꯗ ꯂꯣꯏ ꯍꯥꯞꯆꯤꯜꯂꯝꯒꯦ, ꯑꯗꯨ ꯆꯪꯂꯒ ꯗꯥꯎꯟꯂꯣꯗ ꯇꯧꯕꯤꯌꯣ꯫ ꯔꯦꯖꯤꯁꯇꯔ ꯇꯧꯔꯀꯥꯟꯗ ꯑꯩꯈꯣꯏꯒꯤ ꯑꯍꯥꯟꯕ ꯗꯤꯄꯣꯖꯤꯠ ꯇꯧꯕꯗꯣ ꯑꯗꯨꯗ ꯑꯞ ꯇꯨ ꯔꯨꯄꯤꯁ 2000 ꯐꯪꯕꯒꯤ ꯆꯥꯟꯁ ꯂꯩꯗꯣꯏꯅꯤ꯫ So guys, play Rummy and win cash. Note this can be subjected to financial risks requested to play with your own responsibility and knowledge. Video ꯅꯝꯗꯦ, ꯑꯩꯈꯣꯏ ꯃꯥꯅ ꯍꯧꯗꯣꯡꯁꯦ ꯊꯥꯡꯖꯟꯗꯅꯒ ꯇꯧꯔꯤ, ꯑꯗꯨꯒ ꯚꯤꯗꯤꯑꯣ ꯅꯝꯗ꯭ꯔꯤ ꯃꯃꯥ꯫ ꯌꯥꯔꯦ, ꯍꯧꯖꯤꯛꯇꯤ ꯅꯝꯃꯦ꯫ ꯌꯦꯡꯉꯨ, ꯎꯕ꯭ꯔꯣ? ꯎꯏꯌꯦ꯫ ꯃꯃꯥꯅꯅꯦ ꯊꯣꯏꯕꯤꯁꯦ, ꯍꯥꯏꯗꯤ ꯑꯩꯅ ꯁꯤꯒꯤ ꯕꯣꯛꯁꯁꯤꯗ ꯀꯨꯜꯍꯜꯂ ꯊꯝꯃꯤꯗꯅ, ꯃꯃꯥꯅ ꯌꯦꯡꯍꯟꯒꯦ ꯇꯧꯕ, ꯑꯗꯨꯒ ꯑꯩꯗꯤ ꯚꯤꯗꯤꯑꯣ ꯀꯦꯃꯦꯔꯥꯁꯦ ꯃꯨꯊꯠꯂ ꯊꯝꯃꯕꯅꯦꯕ꯫ ꯑꯗꯨꯒꯤ ꯑꯩꯈꯣꯏ ꯃꯥꯅ ꯉꯁꯥꯏ ꯑꯩ ꯊꯥꯡꯉꯒ ꯆꯨ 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 ꯀꯥꯏꯅ ꯇꯧꯔꯒ ꯋꯥ ꯉꯥꯡ ꯂꯩꯔꯝꯃꯦꯕ꯫ ꯑꯩꯅ ꯈꯟꯕꯅ ꯑꯁꯤꯒꯤ ꯄꯣꯠꯁꯦ ꯁꯣꯝ ꯁꯥꯏꯗ ꯊꯝꯒꯦ ꯇꯧꯕ, ꯐꯃꯨꯡꯁꯦ ꯆꯥꯎꯃꯟꯈ꯭ꯔꯦꯕꯀꯣ꯫ ꯑꯗꯨꯒ ꯁꯤꯒꯤ ꯇꯦꯕꯜꯁꯦ ꯑꯩꯅ ꯁꯤꯗ ꯑꯃꯨꯛ ꯊꯝꯒꯦ ꯇꯧꯕꯅꯦꯕ, ꯑꯗꯣ ꯁꯤꯗ ꯑꯃꯨꯛ ꯈꯔ ꯁ꯭ꯄꯦꯁꯇꯣ ꯈꯔ ꯍꯥꯡꯍꯟꯅꯤꯡꯕ꯫ ꯑꯗꯣ ꯑꯁꯣꯝꯒꯤꯁꯤꯗꯤ ꯆꯞ ꯆꯥꯟꯅꯈ꯭ꯔꯦꯕ꯫ ꯑꯗꯣ ꯁꯤꯒꯤꯁꯦ ꯁꯣꯝ ꯊꯝꯁꯤꯔꯥ ꯀꯃꯥꯏꯅ ꯇꯧꯁꯤꯒꯦ ꯍꯥꯏꯐꯦꯠ ꯍꯥꯏꯕꯤꯔꯛꯑꯣ ꯅꯈꯣꯏꯁꯨ꯫ ꯊꯣꯏꯕꯤꯅ ꯁꯤꯗ ꯂꯩꯔꯦ ꯃꯅꯨꯡꯗ꯫ ꯑꯩ ꯁ꯭ꯋꯥꯏꯁꯦ ꯑꯃꯨꯛ ꯄꯨꯂꯞ ꯂꯣꯏꯁꯤꯜꯂꯛꯑꯒꯦ꯫ Baby, if you like my looking on the bright side, yeah, haven't smiled in so long. Just a simple action leads to our attraction, lifts me up from being so low. And I don't know, oh baby, whether I should go slow. Let's just live our best life. You and I got all night, kissing on the moonlight with you. you're the one I want most. Look into my eyes, yeah, it's true. And I ꯍꯥꯏ ꯍꯥꯏꯔꯣ꯫ ꯍꯥꯏ, ꯐꯃꯨꯡꯁꯤꯗꯤ ꯐꯖꯔꯦ꯫ ꯀꯣꯗ꯭ꯔꯥꯛ ꯀꯗ꯭ꯔꯥꯛ, ꯀꯣꯗ꯭ꯔꯥꯛ ꯀꯗ꯭ꯔꯥꯛꯅꯦ꯫ ꯑꯩꯗꯤ ꯀꯔꯤꯝ ꯎꯗ꯭ꯔꯦ, ꯃꯝꯕꯅꯤꯅ꯫ ꯑꯗꯣ ꯃꯌꯥꯝ, ꯉꯁꯤꯗꯤ ꯄꯨꯡꯁꯦ 12 ꯇꯥꯗꯣꯔꯦ, ꯃꯤꯅꯤꯠ 15 ꯈꯛꯇꯪ ꯉꯥꯏꯔꯦ꯫ ꯑꯩ ꯇꯨꯝꯃꯒꯦ, ꯑꯗꯨꯒ ꯍꯥꯏꯗꯤ ꯀꯥꯒ ꯂꯣꯏꯁꯤꯜꯂꯒ ꯏꯔꯨ ꯂꯨꯊꯣꯛꯑꯒ ꯌꯥꯝ ꯐ꯭ꯔꯦꯁ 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 ꯑꯣꯏꯔ ꯇꯨꯝꯕꯗ ꯌꯥꯝ ꯅꯨꯡꯉꯥꯏꯕꯅꯦ ꯃꯌꯥꯝ, ꯔꯤꯂꯦꯛꯁ ꯔꯤꯂꯦꯛꯁ ꯑꯣꯏꯕꯅꯦꯕꯀꯣ꯫ ꯑꯗꯣ ꯍꯣꯏ, ꯉꯁꯤꯒꯤꯗꯤ ꯑꯩ ꯚꯤꯗꯤꯑꯣꯁꯨ ꯁ꯭ꯋꯥꯏꯗ ꯂꯣꯏꯁꯤꯟꯖꯔꯒꯦ ꯃꯌꯥꯝ꯫ ꯑꯩ ꯋꯥꯔꯤ ꯇꯥꯔꯒ ꯇꯨꯝꯃꯅꯤ꯫ ꯑꯗꯣ ꯚꯤꯗꯤꯑꯣꯁꯦ ꯌꯦꯡꯕꯤꯕꯒꯤꯗꯃꯛꯇ thank you very much and I love you all. Bye.